ꯃꯅꯤꯄꯨꯔ ꯇꯣꯞ 20 ꯅ꯭ꯌꯨꯁꯅ ꯇꯣꯉꯥꯟ ꯇꯣꯉꯥꯟꯕ ꯔꯤꯂꯥꯏꯕꯜ ꯁꯣꯔꯁꯁꯤꯡꯗꯒꯤ ꯂꯧꯈꯠꯆꯔꯒ ꯃꯇꯝ ꯃꯇꯝꯒꯤ ꯑꯣꯏꯕ ꯃꯔꯨꯑꯣꯏꯕ ꯏ-ꯄꯥꯎꯁꯤꯡ ꯄꯥꯊꯣꯛꯇꯨꯅ ꯈꯪꯍꯟꯖꯔꯤ꯫ ꯑꯍꯥꯟꯕꯗ ꯀꯩꯁꯨꯝꯁꯪꯗ ꯊꯝꯂꯛꯂꯤꯕꯤ ꯑꯣꯡ ꯁꯥꯟ ꯁꯨ ꯆꯤꯒꯤ ꯍꯛꯆꯥꯡꯒꯤ ꯐꯤꯕꯝ ꯁꯣꯛꯆꯤꯜꯂꯛꯂꯦ, ꯀꯤꯝ ꯑꯦꯔꯤꯁꯅ ꯍꯥꯏꯔꯤ꯫ ꯀꯩꯁꯨꯝꯁꯪꯗ ꯂꯩꯔꯤꯕ ꯑꯣꯡ ꯁꯥꯟ ꯁꯨ ꯆꯤ ꯍꯥꯔꯠꯀꯤ ꯂꯥꯏꯅꯥ ꯅꯥꯕꯒ ꯂꯣꯏꯅꯅ ꯍꯛꯆꯥꯡꯒꯤ ꯐꯤꯕꯝ ꯈꯨꯗꯣꯡꯊꯤꯕ ꯊꯣꯛꯇꯨꯅ ꯁꯣꯛꯆꯤꯜꯂꯛꯂꯦ ꯍꯥꯏꯅ ꯃꯍꯥꯛꯀꯤ ꯃꯆꯥ ꯀꯤꯝ ꯑꯦꯔꯤꯁꯅ ꯐꯣꯡꯗꯣꯛꯈ꯭ꯔꯦ꯫ ꯀꯨꯝꯖꯥ 2021ꯒꯤ ꯐꯦꯕ꯭ꯔꯨꯋꯥꯔꯤꯗ ꯃꯤꯂꯤꯇꯔꯤ ꯀꯨ ꯇꯧꯗꯨꯅ ꯀꯩꯁꯨꯝꯁꯪꯗ ꯊꯝꯂꯛꯈꯤꯕꯤ ꯆꯍꯤ 80 ꯁꯨꯔꯕꯤ ꯃ꯭ꯌꯥꯟꯃꯥꯔ ꯄ꯭ꯔꯣ ꯗꯦꯃꯣꯀ꯭ꯔꯦꯁꯤ ꯃꯨꯚꯃꯦꯟꯠꯀꯤ ꯂꯨꯆꯤꯡꯕꯤ ꯑꯁꯤꯒꯤ ꯍꯛꯆꯥꯡꯒꯤ ꯐꯤꯕꯝ ꯑꯁꯨꯛꯀꯤ ꯃꯇꯤꯛ ꯁꯣꯛꯆꯤꯜꯂꯛꯄꯅ ꯃꯔꯝ ꯑꯣꯏꯔꯗꯨꯅ ꯑꯊꯨꯕꯗ ꯂꯥꯌꯦꯡ ꯆꯠꯊꯕꯒꯤ ꯇꯉꯥꯏꯐꯗꯕ ꯂꯩꯔꯦ ꯍꯥꯏꯔꯤ꯫ ꯍꯤꯔꯝ ꯑꯁꯤꯒꯤ ꯃꯇꯥꯡꯗ ꯃꯥꯂꯦꯝꯒꯤ ꯐꯨꯔꯨꯞꯁꯤꯡꯅ ꯃꯤꯠꯌꯦꯡ ꯆꯪꯕꯤꯅꯕ ꯐꯣꯡꯗꯣꯔꯛꯂꯤ꯫ ꯍꯧꯈꯤꯕ ꯆꯍꯤꯗꯁꯨ UKꯒꯤ ꯍꯥꯟꯅꯒꯤ ꯐꯣꯔꯦꯟ ꯁꯦꯀ꯭ꯔꯦꯇꯔꯤ ꯑꯍꯨꯝꯅ ꯅꯣꯕꯦꯜ ꯄꯤꯁ ꯄ꯭ꯔꯥꯏꯖ꯫ ꯁꯦꯞꯇꯦꯝꯕꯔ 4, ꯖꯤꯔꯤꯕꯥꯝꯒꯤ ꯕꯣꯔꯣꯕꯦꯀ꯭ꯔꯥ ꯄꯨꯂꯤꯁ ꯁ꯭ꯇꯦꯁꯟꯒꯤ ꯃꯅꯥꯛꯇ ꯂꯩꯕ CRPFꯀꯤ ꯄꯣꯁꯠꯇ ꯀꯃꯥꯟꯗꯔ ꯑꯣꯏꯅ ꯂꯩꯕ ꯍꯦꯗ ꯀꯣꯟꯁꯇꯦꯕꯜ ꯑꯃ ꯃꯁꯥꯒꯤ ꯁꯔꯚꯤꯁ ꯅꯣꯡꯃꯩꯅ ꯃꯀꯣꯛꯇ ꯀꯥꯞꯁꯤꯟꯖꯗꯨꯅ ꯁꯤꯔꯦ꯫ ꯊꯧꯗꯣꯛ ꯑꯁꯤ ꯉꯔꯥꯡ ꯅꯨꯡꯊꯤꯜ ꯄꯨꯡ 5ꯔꯣꯝ ꯇꯥꯕꯗ ꯊꯣꯛꯈꯤꯕꯅꯤ꯫ ꯂꯩꯈꯤꯗ꯭ꯔꯕ CRPFꯀꯤ ꯍꯦꯗ ꯀꯣꯟꯁꯇꯦꯕꯜ ꯑꯗꯨꯒꯤ ꯃꯃꯤꯡ ꯔꯕꯤꯟꯗꯔ ꯀꯨꯃꯥꯔ, ꯆꯍꯤ 35 ꯀꯧꯏ꯫ ꯑꯄꯣꯛꯄꯒꯤ ꯃꯤꯡꯅ SH ꯔꯆꯥꯄꯜ ꯆꯟꯗ꯭ꯔ ꯀꯧꯏ꯫ ꯃꯍꯥꯛ ꯖꯝꯃꯨꯒꯤ ꯆꯀ꯭ꯔ ꯚꯤꯂꯦꯖꯇꯒꯤꯅꯤ꯫ ꯃꯍꯥꯛꯅ ꯗ꯭ꯌꯨꯇꯤ ꯇꯧꯔꯤꯉꯩꯗ ꯊꯧꯗꯣꯛ ꯑꯗꯨ ꯊꯣꯛꯈꯤꯕꯅꯤ꯫ ꯅꯣꯡꯃꯩ ꯀꯥꯞꯄꯒꯤ ꯃꯈꯣꯜ ꯇꯥꯕꯗꯒꯤ ꯄꯣꯁꯠ ꯑꯗꯨꯗ ꯂꯩꯕ ꯄꯔꯁꯣꯅꯦꯜꯁꯤꯡꯅ ꯆꯪꯁꯤꯟꯗꯨꯅ ꯌꯦꯡꯂꯨꯕꯗ ꯀꯥꯞꯁꯤꯟꯖꯗꯨꯅ ꯂꯩꯔꯝꯕꯅꯤ ꯍꯥꯏꯔꯤ꯫ ꯊꯧꯗꯣꯛ ꯑꯁꯤꯒꯤ ꯃꯇꯥꯡꯗ ꯖꯤꯔꯤꯕꯥꯝꯒꯤ ꯄꯨꯂꯤꯁꯅ ꯀꯦꯁ ꯑꯃ ꯂꯧꯈꯠꯈ꯭ꯔꯦ꯫ ꯔꯁꯤꯌꯥꯒꯤ ꯄ꯭ꯔꯁꯤꯗꯦꯟꯠ ꯚ꯭ꯂꯥꯗꯤꯃꯤꯔ ꯄꯨꯇꯤꯟꯅ ꯂꯣꯏꯂꯝ ꯂꯩꯉꯥꯛꯀꯤ ꯃꯇꯝ ꯂꯣꯏꯈ꯭ꯔꯦ ꯍꯥꯏꯅ ꯐꯣꯡꯗꯣꯛꯈ꯭ꯔꯦ꯫ ꯃꯣꯁꯀꯣ, ꯔꯁꯤꯌꯥꯒꯤ ꯄ꯭ꯔꯁꯤꯗꯦꯟꯠ ꯚ꯭ꯂꯥꯗꯤꯃꯤꯔ ꯄꯨꯇꯤꯟꯅ ꯌꯨꯔꯣꯞ ꯂꯩꯄꯥꯛꯁꯤꯡꯅ ꯆꯩꯅꯥ ꯑꯃꯁꯨꯡ ꯏꯟꯗꯤꯌꯥꯒꯤ ꯃꯊꯛꯇ ꯑꯊꯤꯡꯕ ꯀꯌꯥ ꯊꯝꯅꯕꯒꯤ ꯊꯧꯔꯥꯡ ꯇꯧꯔꯤꯕ ꯑꯁꯤꯕꯨ ꯌꯥꯅꯤꯡꯗꯕ ꯎꯠꯇꯨꯅ ꯂꯣꯏꯂꯝ ꯂꯩꯉꯥꯛꯀꯤ ꯃꯇꯝ ꯂꯣꯏꯈ꯭ꯔꯦ ꯍꯥꯏꯅ ꯀꯔꯦꯝꯅꯕ ꯋꯥꯍꯩꯅ ꯐꯣꯡꯗꯣꯛꯈ꯭ꯔꯦ꯫ ꯃꯣꯁꯀꯣꯒꯤ ꯁꯤꯟꯃꯤꯠꯂꯣꯟꯒꯤ ꯃꯄꯥꯡ ꯑꯣꯏꯔꯤꯕ ꯏꯟꯗꯤꯌꯥ ꯑꯃꯁꯨꯡ ꯆꯩꯅꯥꯗ ꯌꯨꯔꯣꯞ ꯂꯩꯄꯥꯛꯁꯤꯡ ꯌꯥꯎꯅ USAꯅ ꯑꯊꯤꯡꯕ ꯊꯝꯅꯕ ꯊꯧꯔꯥꯡ ꯇꯧꯔꯤꯕ ꯑꯁꯤ ꯑꯐꯕ ꯈꯣꯡꯊꯥꯡ ꯑꯃ ꯅꯠꯇꯦ ꯑꯃꯁꯨꯡ ꯊꯧꯑꯣꯡ ꯑꯁꯤ ꯃꯇꯝꯒ ꯆꯨꯅꯗ꯭ꯔꯕ ꯂꯣꯏꯂꯝ ꯂꯩꯉꯥꯛꯀꯤ ꯋꯥꯈꯜꯂꯣꯟꯅꯤ ꯍꯥꯏꯅ ꯅꯣꯛꯅꯈꯤꯕꯒ ꯂꯣꯏꯅꯅ ꯄꯨꯋꯥꯔꯤꯒ ꯁꯥꯒꯣꯟꯅꯔꯕ ꯂꯨꯆꯤꯡꯕꯁꯤꯡꯒꯤ ꯃꯊꯛꯇ ꯄꯣꯂꯤꯇꯤꯀꯦꯜꯒꯤ ꯑꯣꯏꯅ ꯅꯝꯊꯅꯕꯒꯤ ꯀꯤꯍꯟ ꯈꯪꯍꯟꯕꯅꯤ ꯍꯥꯏꯔꯤ꯫ ꯅꯨꯃꯤꯠ 4ꯅꯤꯒꯤ ꯆꯩꯅꯥꯒꯤ ꯈꯣꯡꯆꯠꯇ ꯄꯥꯎꯃꯤꯁꯤꯡꯒ ꯎꯅꯕꯗ ꯔꯁꯤꯌꯥꯒꯤ ꯄ꯭ꯔꯁꯤꯗꯦꯟꯠ ꯚ꯭ꯂꯥꯗꯤꯃꯤꯔ ꯄꯨꯇꯤꯟꯅ ꯌꯨꯀ꯭ꯔꯦꯟꯗ ꯊꯣꯛꯂꯤꯕ ꯎꯪꯈꯠꯅꯕ ꯑꯁꯤꯒ ꯃꯔꯤ ꯂꯩꯅꯅ ꯌꯨꯔꯣꯞ ꯂꯩꯄꯥꯛꯁꯤꯡꯅ ꯏꯟꯗꯤꯌꯥ ꯑꯃꯁꯨꯡ ꯆꯩꯅꯥꯒꯤ ꯃꯊꯛꯇ ꯑꯊꯤꯡꯕ ꯊꯝꯅꯕꯒꯤ ꯊꯧꯔꯥꯡ ꯇꯧꯔꯤꯕ ꯑꯁꯤꯗ ꯔꯁꯤꯌꯥꯒꯤ ꯃꯥꯏꯀꯩꯗꯒꯤ ꯆꯞ ꯆꯥꯅ ꯄꯥꯎꯈꯨꯝ ꯄꯤꯕꯒ ꯂꯣꯏꯅꯅ ꯅꯣꯡꯆꯨꯞ ꯂꯝꯒꯤ ꯃꯥꯌꯣꯛꯇ ꯈꯣꯡꯐꯝ ꯆꯦꯠꯅ ꯂꯦꯞꯈꯤꯒꯅꯤ ꯍꯥꯏꯔꯤ꯫ ꯃꯤꯑꯣꯏ ꯃꯤꯂꯤꯌꯟ 1.5ꯀꯤ ꯃꯊꯛꯇ ꯂꯩꯕ ꯏꯟꯗꯤꯌꯥ ꯑꯃꯁꯨꯡ ꯆꯩꯅꯥꯒꯨꯝꯕ ꯁꯤꯟꯃꯤꯠꯂꯣꯟ ꯐꯕ ꯂꯩꯄꯥꯛꯁꯤꯡꯒꯤ ꯂꯨꯆꯤꯡꯕꯁꯤꯡꯗ ꯄꯣꯂꯤꯇꯤꯀꯦꯜꯒꯤ ꯑꯣꯏꯕ ꯃꯁꯥꯒꯤ ꯐꯤꯗꯝ ꯂꯩꯖꯕ ꯂꯨꯆꯤꯡꯕꯁꯤꯡꯗ ꯅꯝꯊꯅꯕꯒꯤ ꯊꯧꯔꯥꯡ ꯇꯧꯔꯤꯕ ꯑꯁꯤ ꯌꯥꯝꯅ ꯂꯥꯏꯕꯛ ꯊꯤꯕꯅꯤ ꯍꯥꯏꯔꯤ꯫ ꯃꯁꯥꯒꯤ ꯄꯣꯂꯤꯇꯤꯀꯦꯜ ꯃꯦꯀꯥꯅꯤꯖꯝ ꯑꯃꯁꯨꯡ ꯂꯧꯁꯤꯡ ꯂꯩꯖꯕ ꯂꯩꯄꯥꯛ ꯑꯅꯤꯁꯤꯒꯤ ꯂꯨꯆꯤꯡꯕꯁꯤꯡꯗ ꯑꯊꯤꯡꯕ ꯊꯝꯅꯕꯒꯤ ꯊꯧꯔꯥꯡ ꯇꯧꯔꯤꯕ ꯑꯁꯤ ꯀꯩꯗꯧꯅꯨꯡꯗ ꯌꯥꯕ ꯉꯝꯂꯣꯏ ꯍꯥꯏꯔꯤ꯫ ꯀꯅꯥꯒꯨꯝꯕ ꯑꯃꯅ ꯂꯩꯄꯥꯛ ꯑꯅꯤ ꯑꯁꯤꯒꯤ ꯃꯊꯛꯇ ꯆꯩꯔꯥꯛ ꯄꯤꯅꯕ ꯐꯣꯡꯗꯣꯔꯛꯄꯕꯨ ꯀꯨꯞꯅ ꯈꯟꯊꯒꯗꯕꯅꯤ ꯍꯥꯏꯅ ꯄ꯭ꯔꯁꯤꯗꯦꯟꯠ ꯄꯨꯇꯤꯟꯅ ꯐꯣꯡꯗꯣꯛꯈꯤꯕꯒ ꯂꯣꯏꯅꯅ ꯑꯣꯏꯔꯛꯂꯤꯕ ꯊꯧꯑꯣꯡ ꯑꯁꯤꯅ ꯂꯩꯄꯥꯛ ꯑꯅꯤꯁꯤꯒꯤ ꯂꯨꯆꯤꯡꯕꯁꯤꯡꯅ ꯀꯔꯤ ꯊꯧꯑꯣꯡ ꯎꯠꯂꯛꯀꯗꯒꯦ ꯍꯥꯏꯕꯗꯨ ꯈꯟꯊꯅꯕꯒꯤ ꯃꯇꯝ ꯑꯣꯏꯔꯦ ꯍꯥꯏꯔꯤ꯫ ꯄ꯭ꯔꯁꯤꯗꯦꯟꯠ ꯄꯨꯇꯤꯟꯅ ꯏꯟꯗꯤꯌꯥ ꯑꯃꯁꯨꯡ ꯆꯩꯅꯥ ꯑꯁꯤ ꯃꯄꯥꯡꯅꯤ ꯍꯥꯏꯅ ꯁꯤꯡꯊꯥꯕꯒ ꯂꯣꯏꯅꯅ ꯌꯨꯅꯥꯏꯇꯦꯗ ꯁ꯭ꯇꯦꯠꯅ ꯂꯩꯄꯥꯛ ꯑꯅꯤꯒꯤ ꯃꯊꯛꯇ ꯇꯥꯔꯤꯐꯀꯤ ꯆꯥꯡ ꯋꯥꯡꯅ ꯊꯝꯈꯤꯕ ꯑꯁꯤ ꯂꯩꯄꯥꯛ ꯑꯅꯤꯒꯤ ꯂꯨꯆꯤꯡꯕꯁꯤꯡꯕꯨ ꯃꯄꯥꯡꯒꯜ ꯁꯣꯟꯊꯍꯟꯅꯕ ꯊꯧꯔꯥꯡ ꯇꯧꯕꯅꯤ ꯍꯥꯏꯈꯤ꯫ ꯂꯩꯄꯥꯛ ꯑꯅꯤꯒꯤ ꯄꯨꯋꯥꯔꯤꯒꯤ ꯃꯇꯥꯡꯗ ꯄꯜꯂꯗꯨꯅ ꯄ꯭ꯔꯁꯤꯗꯦꯟꯠ ꯄꯨꯇꯤꯟ ꯍꯥꯏ, ꯂꯩꯄꯥꯛ ꯑꯅꯤꯅ ꯃꯈꯣꯏꯒꯤ ꯄꯨꯋꯥꯔꯤꯗ ꯈꯨꯗꯣꯡꯊꯤꯕ ꯃꯇꯝ ꯃꯌꯥꯝ ꯑꯃ ꯃꯥꯌꯣꯛꯅꯈ꯭ꯔꯦ꯫ ꯈꯨꯗꯝ ꯑꯣꯏꯅ ꯍꯥꯏꯔꯕꯗ, ꯂꯣꯏꯂꯝ ꯂꯩꯉꯥꯛꯅ ꯃꯈꯣꯏꯒꯤ ꯅꯤꯡꯇꯝꯕꯒꯤ ꯃꯊꯛꯇ ꯃꯇꯝ ꯁꯥꯡꯅ ꯇꯦꯛꯁ ꯂꯧꯕ, ꯃꯁꯤꯒꯨꯝꯕ ꯃꯌꯥꯝ ꯑꯁꯤꯅ ꯂꯩꯄꯥꯛ ꯑꯅꯤꯒꯤ ꯃꯄꯥꯡꯒꯜ ꯁꯣꯟꯊꯅꯕꯒꯤ ꯊꯧꯔꯥꯡ ꯑꯃ ꯑꯣꯏꯈꯤ꯫ ꯋꯥꯁꯤꯡꯇꯟꯅ ꯃꯇꯝꯒ ꯆꯨꯅꯗ꯭ꯔꯕ ꯋꯥꯈꯜꯂꯣꯟ ꯈꯜꯂꯛꯂꯤꯕ ꯑꯁꯤꯒꯤ ꯃꯇꯥꯡꯗ ꯔꯁꯤꯌꯥꯒꯤ ꯂꯨꯆꯤꯡꯕ ꯑꯁꯤꯅ ꯂꯣꯏꯂꯝ ꯂꯩꯉꯥꯛꯀꯤ ꯃꯇꯝ ꯑꯗꯨ ꯂꯣꯏꯈ꯭ꯔꯦ ꯍꯥꯏꯅ ꯐꯣꯡꯗꯣꯛꯈꯤꯕꯒ ꯂꯣꯏꯅꯅ ꯃꯄꯥꯡ ꯑꯣꯏꯕ ꯂꯩꯄꯥꯛꯁꯤꯡꯗ ꯃꯁꯤꯒꯨꯝꯕ ꯋꯥꯍꯩꯁꯤꯡ ꯑꯁꯤ ꯊꯝꯗꯅꯕꯁꯨ ꯈꯪꯍꯟꯈꯤ ꯍꯥꯏꯔꯤ꯫ ꯑꯃꯔꯣꯝꯗꯅ, ꯃ꯭ꯌꯥꯟꯃꯥꯔꯗ ꯂꯥꯟꯃꯤꯅ ꯑꯦꯁꯤꯌꯥꯟ ꯍꯥꯏꯋꯦ ꯑꯃꯨꯛ ꯍꯟꯅ ꯈꯨꯗꯨꯝ ꯆꯟꯅꯕ ꯂꯥꯂꯣꯡ ꯌꯥꯠꯄ ꯍꯧꯈ꯭ꯔꯦ ꯍꯥꯏꯔꯤ꯫ ꯃ꯭ꯌꯥꯟꯃꯥꯔꯒꯤ ꯑꯦꯁꯤꯌꯥꯟ ꯍꯥꯏꯋꯦ ꯑꯃꯨꯛ ꯍꯟꯅ ꯈꯨꯗꯨꯝ ꯆꯟꯅꯕꯒꯤ ꯄꯥꯟꯗꯝꯗ ꯍꯨꯟꯗꯥ ꯂꯩꯉꯥꯛꯅ ꯑꯅꯧꯕ ꯂꯥꯂꯣꯡ ꯀꯌꯥ ꯌꯥꯠꯈꯤꯕꯒ ꯂꯣꯏꯅꯅ ꯁꯥꯎꯗꯔꯟ ꯀꯃꯥꯟꯀꯤ ꯁꯤꯅꯤꯌꯔ ꯀꯃꯥꯟꯗꯔ ꯑꯃꯁꯨꯡ ꯑꯦꯁꯤꯌꯥꯟ ꯍꯥꯏꯋꯦꯔꯣꯝꯗ ꯑꯅꯧꯕ ꯂꯥꯟꯗ ꯆꯠꯊꯅꯅꯕ ꯈꯟꯈ꯭ꯔꯦ ꯍꯥꯏꯔꯤ꯫ ꯃ꯭ꯌꯥꯟꯃꯥꯔ ꯍꯨꯟꯗꯥ ꯂꯥꯟꯃꯤꯅ ꯃꯃꯥꯡ ꯊꯥꯒꯤ ꯑꯉꯟꯕꯗꯒꯤ ꯀꯣꯀ꯭ꯔꯦꯛ ꯃꯌꯥꯋꯥꯗꯤ ꯂꯝꯕꯤ ꯑꯃꯨꯛ ꯍꯟꯅ ꯈꯨꯗꯨꯝ ꯆꯟꯁꯤꯟꯕ ꯉꯝꯅꯕ ꯅꯨꯃꯤꯠ 90ꯒꯤ ꯑꯣꯏꯕ ꯀꯦꯝꯄꯦꯟ ꯆꯠꯊꯕ ꯍꯧꯈ꯭ꯔꯦ ꯍꯥꯏꯔꯤ꯫ ꯀꯣꯀ꯭ꯔꯦꯛ ꯇꯥꯎꯟꯗ ꯂꯩꯔꯤꯕ ꯃꯤꯌꯥꯝꯅ ꯐꯣꯡꯗꯣꯔꯛꯄꯗ ꯁꯥꯎꯗꯔꯟ ꯀꯃꯥꯟꯀꯤ ꯗꯤꯄ꯭ꯌꯨꯇꯤ ꯀꯃꯥꯟꯗꯔ ꯑꯗꯨ ꯍꯟꯗꯛꯇ ꯐ꯭ꯔꯟꯠ ꯂꯥꯏꯟꯗ ꯊꯨꯡꯈꯤꯕꯒ ꯂꯣꯏꯅꯅ ꯑꯦꯁꯤꯌꯥꯟ ꯍꯥꯏꯋꯦ ꯂꯧꯁꯤꯟꯅꯕꯒꯤꯗꯃꯛ ꯊꯧꯔꯥꯡ ꯀꯌꯥ ꯇꯧꯕ ꯍꯧꯔꯦ꯫ ꯑꯦꯁꯤꯌꯥꯟ ꯍꯥꯏꯋꯦ ꯑꯃꯨꯛ ꯍꯟꯅ ꯈꯨꯗꯨꯝ ꯆꯟꯁꯤꯟꯅꯕꯒꯤꯗꯃꯛ ꯁꯥꯎꯗꯔꯟ ꯀꯃꯥꯟꯀꯤ ꯂꯥꯛꯄ ꯁꯤꯅꯤꯌꯔ ꯀꯃꯥꯟꯗꯔ ꯑꯗꯨꯒꯤ ꯃꯃꯤꯡ ꯀꯔꯅꯦꯜ ꯕꯟ ꯌꯥꯔꯋꯤꯟ ꯀꯧꯏ ꯍꯥꯏꯅ ꯈꯨꯟꯖꯥꯁꯤꯡꯅ ꯐꯣꯡꯗꯣꯛꯈꯤꯕꯒ ꯂꯣꯏꯅꯅ ꯂꯥꯟꯃꯤꯒꯤ ꯃꯀꯣꯛ ꯊꯣꯡꯕ ꯑꯁꯤ ꯃꯃꯥꯡꯗ ꯅꯝꯕꯔ 4 ꯑꯦꯗꯚꯥꯏꯁ ꯃꯤꯂꯤꯇꯔꯤ ꯇ꯭ꯔꯦꯅꯤꯡ ꯁ꯭ꯀꯨꯜꯒꯤ ꯀꯃꯥꯟꯗꯦꯟꯠ ꯑꯣꯏꯅ ꯊꯧ ꯄꯨꯔꯝꯈꯤ ꯍꯥꯏꯔꯤ꯫ ꯃꯍꯥꯛꯅ ꯁꯦꯟꯖꯥ ꯊꯨꯝꯖꯥꯒꯤ ꯃꯔꯥꯜꯗ ꯃꯐꯝꯗꯒꯤ ꯂꯧꯊꯣꯛꯈ꯭ꯔꯕ ꯕ꯭ꯔꯤꯒꯦꯗꯤꯌꯔ ꯖꯦꯅꯔꯦꯜ ꯖꯣꯃꯤꯟ ꯎꯡꯒꯤ ꯃꯍꯨꯠ ꯁꯤꯟꯗꯨꯅ ꯂꯥꯛꯈꯤꯕꯅꯤ꯫ ꯍꯥꯟꯅꯒꯤ ꯃ꯭ꯌꯥꯟꯃꯥꯔ ꯂꯥꯟꯃꯤꯒꯤ ꯀꯦꯞꯇꯦꯟ ꯖꯤꯟ ꯖꯣꯡ ꯀꯨꯝꯖꯥ 2021ꯗ ꯃꯤꯂꯤꯇꯔꯤꯅ ꯀꯨ ꯂꯧꯈ꯭ꯔꯕ ꯃꯇꯨꯡꯗ ꯀꯔꯅꯦꯜ ꯕꯟ ꯌꯥꯔꯋꯤꯟꯕꯨ ꯅꯝꯕꯔ 12 ꯃꯤꯂꯤꯇꯔꯤ ꯑꯣꯄꯔꯦꯁꯟ ꯀꯃꯥꯟ ꯑꯣꯏꯅ ꯀꯣꯔꯦꯛꯇ ꯃꯃꯥꯡ ꯊꯥꯒꯤ 31ꯗ ꯊꯨꯡꯂꯈꯤꯕꯒ ꯂꯣꯏꯅꯅ ꯑꯣꯄꯔꯦꯁꯟꯁꯤꯡ ꯆꯠꯊꯅꯕꯒꯤ ꯊꯧꯔꯥꯡ ꯄꯥꯏꯈꯠꯄ ꯍꯧꯈꯤꯕꯅꯤ꯫ ꯀꯔꯅꯦꯜ ꯚꯟꯌꯥꯔ ꯋꯤꯟꯅ ꯀꯣꯜꯔꯦꯠꯇ ꯂꯥꯛꯄꯗ ꯔꯣꯀꯦꯠ ꯂꯣꯟꯆꯔ ꯑꯃꯁꯨꯡ ꯃꯤꯁꯥꯏꯜ ꯇ꯭ꯔꯛ ꯀꯌꯥꯁꯨ ꯂꯣꯏꯅꯔꯛꯈꯤ ꯍꯥꯏꯔꯤ꯫ ꯀꯔꯅꯦꯜ ꯚꯟꯌꯥꯔꯅ ꯀꯣꯜꯔꯦꯠꯇ ꯊꯨꯡꯂꯕꯒꯤ ꯆꯩꯔꯛꯇ ꯑꯊꯨꯕꯗ ꯌꯥꯝꯅ ꯃꯔꯨꯑꯣꯏꯕ ꯕ꯭ꯔꯤꯖ ꯑꯃ ꯑꯣꯏꯗꯨꯅ ꯃꯔꯨꯑꯣꯏꯕ ꯂꯥꯟꯒꯤ ꯄꯣꯠꯂꯝ ꯑꯃꯁꯨꯡ ꯆꯤꯟꯖꯥꯛ ꯄꯨꯊꯣꯛ ꯄꯨꯁꯤꯟ ꯇꯧꯔꯤꯕ ꯀꯣꯟꯔꯦꯛ ꯑꯃꯁꯨꯡ ꯃꯌꯥꯋꯥꯗꯤ ꯑꯅꯤꯒꯤ ꯃꯔꯛꯇ ꯂꯩꯔꯤꯕ ꯊꯣꯡ ꯑꯁꯤ ꯁꯦꯝꯖꯤꯟ ꯁꯥꯖꯤꯟꯕ ꯍꯧꯈꯤꯕꯅꯤ꯫ ꯍꯧꯈꯤꯕ ꯅꯤꯡꯊꯧꯀꯥꯕꯗ ꯌꯥꯝꯅ ꯃꯔꯨꯑꯣꯏꯕ ꯊꯣꯡ ꯑꯁꯤ ꯁꯦꯝꯖꯤꯟ ꯁꯥꯖꯤꯟꯅꯕꯒꯤ ꯊꯕꯛ ꯆꯠꯊꯔꯤꯉꯩ ꯀꯥꯔꯦꯟ ꯅꯦꯁꯅꯦꯜ ꯂꯤꯕꯔꯦꯁꯟ ꯑꯥꯔꯃꯤ, KNLA, ꯑꯃꯁꯨꯡ ꯄꯤꯄꯜꯁ ꯗꯤꯐꯦꯟꯁ ꯐꯣꯔꯁ, PDFꯅ ꯗ꯭ꯔꯣꯟ ꯑꯦꯇꯦꯛ ꯆꯠꯊꯗꯨꯅ ꯁꯤꯟꯃꯤ ꯑꯃ ꯍꯥꯠꯈꯤꯕꯒ ꯂꯣꯏꯅꯅ ꯑꯇꯣꯞꯄ ꯅꯤꯄꯥꯟ ꯑꯃ ꯑꯁꯣꯛ ꯑꯄꯟ ꯅꯪꯍꯟꯈꯤ ꯍꯥꯏꯅꯁꯨ ꯒꯨꯟꯗꯥ ꯂꯥꯟꯃꯤꯒꯤ ꯃꯥꯏꯀꯩꯗꯒꯤ ꯐꯣꯡꯗꯣꯔꯛꯂꯤ꯫ ꯔꯦꯕꯦꯜ ꯐꯣꯔꯁꯁꯤꯡꯅ ꯌꯥꯝꯅ ꯃꯔꯨ ꯑꯣꯏꯔꯤꯕ ꯊꯣꯡ ꯑꯁꯤ ꯁꯦꯝꯖꯤꯟꯕꯗ ꯑꯄꯟꯕ ꯄꯤꯅꯕ ꯀꯌꯥꯔꯛ ꯍꯣꯠꯅꯈ꯭ꯔꯕꯁꯨ ꯒꯨꯟꯗꯥꯒꯤ ꯂꯥꯟꯃꯤꯁꯤꯡꯅ ꯑꯊꯨꯕ ꯃꯇꯝꯗ ꯊꯣꯡ ꯑꯁꯤ ꯁꯦꯝꯖꯤꯟꯅꯕꯒꯤ ꯊꯕꯛ ꯂꯣꯏꯈ꯭ꯔꯦ ꯍꯥꯏꯔꯤ꯫ ꯊꯣꯡ ꯑꯁꯤ ꯈꯨꯠꯁꯨ ꯈꯨꯠꯂꯥꯏ ꯑꯃꯁꯨꯡ ꯂꯥꯟꯒꯤ ꯒꯥꯔꯤꯁꯤꯡ ꯆꯠꯊꯣꯛ ꯆꯠꯁꯤꯟ ꯑꯃꯁꯨꯡ ꯄꯨꯊꯣꯛ ꯄꯨꯁꯤꯟ ꯇꯧꯕꯒꯤ ꯌꯥꯝꯅ ꯃꯔꯨ ꯑꯣꯏꯕ ꯑꯣꯏꯕꯒ ꯂꯣꯏꯅꯅ ꯊꯣꯡ ꯑꯁꯤ ꯁꯦꯝꯖꯤꯟꯅꯕ ꯍꯣꯠꯅꯕꯗ ꯑꯍꯦꯟꯕ ꯁꯤꯟꯃꯤ ꯑꯃꯁꯨꯡ ꯃꯦꯁꯤꯅꯔꯤ ꯀꯌꯥꯁꯨ ꯁꯤꯖꯤꯟꯅꯈꯤ ꯍꯥꯏꯔꯤ꯫ ꯑꯁꯤ ꯄꯥꯎꯗꯝꯕꯗ ꯁꯣꯏꯈꯤ ꯂꯥꯟꯈꯤꯕ ꯌꯥꯎꯔꯕꯁꯨ ꯉꯥꯛꯄꯤꯒꯅꯤ꯫ ꯆꯦꯅꯦꯜ ꯑꯁꯤꯕꯨ ꯅꯨꯡꯁꯤꯕꯤꯗꯨꯅ ꯁꯤꯌꯔ ꯑꯃꯗꯤ ꯁꯕꯁꯀ꯭ꯔꯥꯏꯕ ꯇꯧꯕꯤꯕꯒꯤꯗꯃꯛ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯑꯃꯗꯤ ꯃꯈꯥ ꯇꯥꯅ ꯃꯤꯌꯥꯝꯒꯤ ꯁꯦꯕꯥ ꯇꯧꯕ ꯉꯝꯕ ꯑꯣꯏꯖꯒꯦ꯫